ꯑꯍꯥꯟꯕꯃꯛꯇꯗ ꯃꯌꯥꯝꯕꯨ ꯑꯩꯒꯤ ꯆꯦꯅꯦꯜꯅ ꯇꯔꯥꯝꯅ ꯑꯣꯛꯆꯔꯤ꯫ ꯉꯁꯤ ꯑꯩꯒꯤ ꯆꯦꯅꯦꯜ ꯑꯁꯤꯅ ꯄꯨꯖꯔꯛꯂꯤꯕ ꯐꯤꯂꯝ ꯑꯁꯤꯒꯤ ꯃꯃꯤꯡꯅ ꯗꯣꯔꯥ ꯑꯦꯟ ꯗ ꯂꯣꯁ ꯁꯤꯇꯤ ꯑꯣꯐ ꯒꯣꯜꯗ꯫ 2019ꯗ ꯔꯤꯂꯤꯖ ꯇꯧꯈꯤꯕ ꯐꯤꯂꯝ ꯑꯁꯤ IMDbꯗ 6.5 out of 10 ꯁ꯭ꯀꯣꯔ ꯐꯪꯈꯤ꯫ ꯔꯣꯇꯟ ꯇꯣꯃꯥꯇꯣꯁꯇ 85% ꯐꯪꯈꯤ꯫ ꯋꯥꯔꯤ ꯑꯁꯤ ꯄꯥꯕꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯍꯧꯖꯤꯛ ꯋꯥꯔꯤ ꯑꯁꯤ ꯍꯧꯖꯔꯛꯂꯒꯦ꯫ ꯐꯤꯂꯝ ꯑꯁꯤꯒꯤ ꯑꯍꯥꯟꯕꯗ ꯑꯉꯥꯡ ꯑꯅꯤ ꯎꯒꯅꯤ꯫ ꯑꯉꯥꯡ ꯑꯅꯤ ꯑꯗꯨ ꯎꯃꯪ ꯑꯃꯗ ꯃꯃꯥ ꯃꯄꯥꯒ ꯂꯩꯕꯅꯤ꯫ ꯑꯗꯨꯒ ꯑꯉꯥꯡ ꯅꯨꯄꯤ ꯑꯗꯨꯒꯤ ꯃꯃꯤꯡꯅ ꯗꯣꯔꯥ, ꯑꯗꯨꯒ ꯑꯅꯤꯁꯨꯕ ꯑꯉꯥꯡ ꯅꯨꯄꯥ ꯑꯗꯨꯒꯤ ꯃꯃꯤꯡꯅ ꯗꯤꯌꯥꯒꯣ ꯀꯧꯏ꯫ ꯃꯈꯣꯏ ꯑꯅꯤ ꯃꯆꯤꯟ ꯃꯅꯥꯎꯅꯤ꯫ ꯑꯗꯨꯒ ꯃꯈꯣꯏꯒ ꯂꯣꯏꯅꯅ ꯌꯣꯡ ꯃꯆꯥ ꯑꯃꯒꯁꯨ ꯂꯩꯃꯤꯟꯅꯩ꯫ ꯃꯍꯥꯛꯀꯤ ꯃꯃꯤꯡꯅ ꯕꯨꯠꯁ ꯀꯧꯏ꯫ ꯗꯣꯔꯥꯒꯤ ꯃꯃꯥꯒ ꯃꯄꯥꯒ ꯑꯦꯛꯁꯄ꯭ꯂꯣꯔꯔ ꯑꯃꯅꯤ꯫ ꯑꯗꯨꯒ ꯃꯈꯣꯏ ꯇ꯭ꯔꯦꯖꯔ ꯍꯟꯇꯔ ꯑꯃꯗꯤ ꯅꯠꯇꯦ꯫ ꯑꯗꯨꯒ ꯑꯅꯤ ꯑꯁꯤꯒꯤ ꯈꯦꯠꯅꯕ ꯒ꯭ꯌꯥꯟ ꯇꯥꯒꯗꯕꯅꯤ꯫ ꯇ꯭ꯔꯦꯖꯔ ꯍꯟꯇꯔ ꯍꯥꯏꯕꯁꯤꯅ ꯒꯣꯜ ꯍꯥꯏꯕꯗꯤ ꯁꯅꯥ ꯊꯤꯕꯗꯨꯅꯤ꯫ ꯑꯗꯨꯒ ꯑꯦꯛꯁꯄ꯭ꯂꯣꯔꯔ ꯍꯥꯏꯕꯁꯤꯅ ꯂꯝ ꯑꯦꯛꯁꯄ꯭ꯂꯣꯔ ꯇꯧꯕꯗꯨꯅꯤ꯫ ꯑꯗꯨꯒ ꯗꯣꯔꯥꯒꯤ ꯃꯃꯥ ꯃꯄꯥꯁꯨ ꯑꯦꯛꯁꯄ꯭ꯂꯣꯔꯔ ꯑꯃꯅꯤ꯫ ꯃꯈꯣꯏ ꯑꯅꯤ ꯃꯇꯝ ꯀꯨꯏꯅꯒꯤ ꯃꯃꯥꯡꯗꯒꯤ ꯃꯐꯝ ꯑꯃ ꯊꯤꯗꯨꯅ ꯂꯥꯛꯄꯅꯤ꯫ ꯂꯝ ꯑꯗꯨꯒꯤ ꯃꯃꯤꯡꯅ ꯄꯥꯔꯥꯄꯇꯥ ꯀꯧꯏ꯫ ꯑꯗꯨꯒ ꯃꯐꯝ ꯑꯗꯨꯗ ꯁꯅꯥ ꯐꯪꯏ꯫ ꯑꯗꯨꯒ ꯃꯊꯪꯒꯤ ꯑꯌꯨꯛꯇ ꯗꯤꯌꯥꯒꯣꯒꯤ ꯏꯃꯨꯡ ꯃꯅꯨꯡ ꯁꯤꯇꯤꯗ ꯑꯃꯨꯛ ꯍꯣꯡꯂꯅꯤ ꯍꯥꯏꯕꯁꯤ ꯗꯣꯔꯥ ꯈꯪꯏ꯫ ꯑꯗꯨꯕꯨ ꯗꯣꯔꯥ ꯄꯨꯗꯅ ꯆꯠꯇꯧꯔꯤꯕꯅꯤ꯫ ꯑꯗꯨꯅ ꯗꯣꯔꯥꯅ ꯃꯍꯥꯛꯀꯤ ꯃꯅꯥꯎꯄꯥꯗ ꯆꯣꯀ꯭ꯂꯦꯠ ꯃꯆꯦꯠ ꯑꯃꯁꯨ ꯅꯨꯡꯁꯤꯕꯒꯤ ꯄꯤꯈꯤ꯫ ꯆꯍꯤ 10ꯒꯤ ꯃꯇꯨꯡꯅꯤ꯫ ꯗꯣꯔꯥ ꯍꯧꯖꯤꯛ ꯃꯄꯨꯡ ꯃꯔꯩ ꯐꯥꯔꯕꯤ ꯅꯨꯄꯤ ꯑꯃ ꯑꯣꯏꯔꯦ꯫ ꯑꯗꯨꯒ ꯃꯈꯣꯏꯅ ꯌꯣꯛꯆꯕ ꯌꯣꯡ ꯑꯗꯨꯗꯤ ꯃꯍꯥꯛꯀ ꯂꯣꯏꯅꯅ ꯂꯩꯔꯤ꯫ ꯗꯣꯔꯥ ꯖꯪꯒꯜꯗ ꯀꯨꯏꯅ ꯂꯩꯕꯗꯒꯤ ꯄꯥꯝꯕꯤ ꯑꯃꯁꯨꯡ ꯁꯥꯁꯤꯡꯒꯤ ꯃꯔꯝꯗ ꯌꯥꯝꯅ ꯈꯪꯂꯝꯃꯤ꯫ ꯑꯗꯨꯒ ꯃꯍꯥꯛ ꯃꯃꯥ ꯃꯄꯥꯗꯧꯅ ꯑꯦꯛꯁꯄ꯭ꯂꯣꯔꯔ ꯑꯃ ꯑꯣꯏꯕ ꯄꯥꯝꯂꯝꯃꯤ꯫ ꯗꯣꯔꯥ ꯎꯃꯪ ꯑꯗꯨꯗ ꯁꯨꯝ ꯂꯥꯛꯄꯗ ꯁꯨꯔꯨꯡ ꯑꯃ ꯊꯦꯡꯅꯔꯝꯃꯤ꯫ ꯁꯨꯔꯨꯡ ꯑꯗꯨꯒꯤ ꯃꯅꯨꯡꯗ ꯃꯨꯔꯇꯤ ꯑꯃ ꯐꯪꯂꯝꯃꯤ꯫ ꯑꯗꯨꯒ ꯃꯨꯔꯇꯤꯗꯨꯗ ꯃꯦꯞ ꯑꯃꯁꯨ ꯌꯦꯛꯂꯝꯃꯤ꯫ ꯗꯣꯔꯥ ꯑꯗꯨꯒꯤ ꯃꯦꯞꯇꯨ ꯎꯕꯗ ꯈꯪꯂꯝꯃꯤ ꯃꯗꯨꯗꯤ ꯃꯦꯞꯇꯨꯗ ꯌꯦꯛꯂꯤꯕ ꯑꯗꯨ ꯄꯥꯔꯥꯄꯇꯥꯗ ꯆꯠꯄ ꯌꯥꯕ ꯂꯝꯕꯤꯅꯤ꯫ ꯗꯣꯔꯥꯒꯤ ꯃꯃꯥ ꯃꯄꯥ ꯃꯉꯣꯟꯗ ꯍꯥꯏꯔꯝꯃꯤ ꯃꯗꯨꯗꯤ ꯃꯁꯤꯒꯤ ꯃꯐꯝꯁꯦ ꯍꯧꯖꯤꯛ ꯐꯥꯎꯕ ꯀꯅꯥꯅꯁꯨ ꯊꯤꯕ ꯉꯝꯗ꯭ꯔꯤ꯫ ꯑꯗꯨꯒ ꯃꯐꯝꯗꯨꯗꯒꯤ ꯁꯅꯥ ꯄꯨꯗꯨꯅ ꯂꯥꯛꯄ ꯌꯥꯗꯦ꯫ ꯑꯗꯨꯅ ꯑꯩꯈꯣꯏꯗꯤ ꯑꯦꯛꯁꯄ꯭ꯂꯣꯔ ꯇꯧꯕ ꯄꯥꯝꯕ ꯈꯛꯇꯅꯤ꯫ ꯃꯐꯝꯗꯨ ꯍꯧꯖꯤꯛ ꯐꯥꯎꯕ ꯀꯅꯥꯅꯁꯨ ꯑꯦꯛꯁꯄ꯭ꯂꯣꯔ ꯇꯧꯗ꯭ꯔꯤ꯫ ꯗꯣꯔꯥ ꯃꯃꯥ ꯃꯄꯥꯒ ꯂꯣꯏꯅꯅ ꯄꯥꯔꯥꯄꯇꯥ ꯑꯦꯛꯁꯄ꯭ꯂꯣꯔ ꯇꯧꯕ ꯄꯥꯝꯂꯝꯃꯤ꯫ ꯑꯗꯨꯕꯨ ꯃꯃꯥ ꯃꯄꯥꯅ ꯌꯥꯔꯝꯗꯦ꯫ ꯑꯗꯨꯒ ꯃꯃꯥ ꯃꯄꯥꯅ ꯍꯥꯏꯔꯝꯃꯤ ꯃꯗꯨꯗꯤ ꯗꯣꯔꯥꯒꯤ ꯆꯍꯤꯁꯦ ꯁꯍꯔꯗ ꯆꯠꯄ ꯌꯥꯔꯕꯅꯤ, ꯃꯇꯝ ꯀꯨꯏꯅ ꯖꯪꯒꯜꯗ ꯂꯩꯔꯕꯅꯤ, ꯑꯗꯨ ꯍꯧꯖꯤꯛꯇꯤ ꯗꯤꯌꯥꯒꯣꯒꯤ ꯏꯃꯨꯡ ꯃꯅꯨꯡꯒ ꯂꯣꯏꯅꯅ ꯂꯩꯒꯗꯕꯅꯤ ꯍꯥꯏꯔꯝꯃꯤ꯫ ꯃꯃꯥ ꯃꯄꯥꯅ ꯍꯥꯏꯕꯒꯤ ꯃꯇꯨꯡ ꯏꯟꯅ ꯗꯣꯔꯥ ꯁꯍꯔꯗ ꯆꯠꯂꯝꯃꯤ꯫ ꯗꯣꯔꯥ ꯆꯥꯎꯔꯛꯂꯕ ꯃꯇꯝꯗ ꯖꯪꯒꯜꯗ ꯂꯩꯕ ꯁꯥ ꯎꯆꯦꯛꯀ ꯃꯔꯨꯞ ꯑꯣꯏꯔꯛꯏ꯫ ꯑꯗꯨꯒ ꯅꯣꯂꯦꯖꯁꯨ ꯖꯪꯒꯜꯒꯤ ꯈꯛꯇ ꯂꯩꯕꯅ ꯁꯍꯔꯗ ꯂꯥꯛꯂꯕꯁꯨ ꯀꯔꯝꯅ ꯃꯤ ꯂꯣꯏꯅꯒꯅꯤ ꯈꯪꯂꯝꯗꯦ꯫ ꯃꯍꯥꯛꯀꯤ ꯃꯅꯥꯎꯅꯨꯄꯥ ꯗꯤꯌꯥꯒꯣ ꯎꯕ ꯃꯇꯝꯗ ꯗꯣꯔꯥ ꯌꯥꯝꯅ ꯍꯔꯥꯎꯔꯝꯃꯤ꯫ ꯑꯗꯨꯒ ꯗꯤꯌꯥꯒꯣꯁꯨ ꯌꯥꯝꯅ ꯆꯥꯎꯔꯦ꯫ ꯑꯗꯨꯅ ꯊꯥꯏꯅꯒꯤ ꯋꯥꯔꯤꯁꯤꯡ ꯑꯗꯨ ꯑꯃꯠꯇ ꯅꯤꯡꯁꯤꯡꯗ꯭ꯔꯦ꯫ ꯃꯔꯝ ꯑꯁꯤꯅ ꯗꯤꯌꯥꯒꯣꯅ ꯗꯣꯔꯥꯕꯨ ꯌꯥꯝ ꯍꯦꯟꯅ ꯈꯜꯂꯝꯗꯦ꯫ ꯃꯊꯪꯒꯤ ꯅꯨꯃꯤꯠꯇ ꯗꯣꯔꯥ ꯁ꯭ꯀꯨꯜꯗ ꯆꯠꯂꯝꯃꯤ꯫ ꯁ꯭ꯀꯨꯜꯗ ꯌꯧꯕꯒ ꯁꯦꯀ꯭ꯌꯨꯔꯤꯇꯤ ꯒꯥꯔꯗꯅ ꯃꯍꯥꯛꯀꯤ ꯕꯦꯒꯇ ꯌꯥꯎꯔꯝꯕ ꯄꯣꯠꯁꯤꯡꯗꯨ ꯎꯕꯗ ꯃꯍꯥꯛ ꯁ꯭ꯀꯨꯜ ꯃꯅꯨꯡꯗ ꯆꯪꯍꯜꯂꯝꯗꯦ꯫ ꯑꯗꯨꯒ ꯁꯦꯀ꯭ꯌꯨꯔꯤꯇꯤ ꯒꯥꯔꯗꯇꯨꯅ ꯍꯥꯏꯔꯝꯃꯤ ꯃꯗꯨꯗꯤ ꯅꯉꯣꯟꯗ ꯌꯥꯎꯔꯤꯕ ꯄꯣꯠꯁꯤꯡꯗꯤ ꯖꯪꯒꯜꯗ ꯆꯤꯡ ꯀꯥꯕꯗ ꯁꯤꯖꯤꯟꯅꯕ ꯄꯣꯠ ꯉꯥꯛꯇꯅꯤ, ꯃꯁꯤ ꯁ꯭ꯀꯨꯜꯗ ꯄꯨꯁꯤꯟꯕ ꯌꯥꯔꯣꯏ ꯍꯥꯏꯅ꯫ ꯑꯗꯨꯒ ꯗꯣꯔꯥꯅ ꯑꯃꯨꯛ ꯈꯨꯝꯂꯛꯂꯝꯃꯤ ꯃꯗꯨꯗꯤ ꯃꯁꯤꯒꯤ ꯄꯣꯠꯁꯤꯡ ꯑꯁꯦ ꯅꯨꯄꯤ ꯑꯃꯗ ꯆꯪꯗ꯭ꯔꯕ ꯌꯥꯗ꯭ꯔꯕ ꯄꯣꯠꯁꯤꯡꯅꯤ ꯍꯥꯏꯅ꯫ ꯃꯁꯤꯒꯤ ꯃꯊꯪꯗ ꯗꯣꯔꯥ ꯁ꯭ꯀꯨꯜꯗꯨꯗ ꯅꯨꯄꯤ ꯑꯃꯁꯨ ꯊꯦꯡꯅꯔꯝꯃꯤ꯫ ꯑꯗꯨꯗ ꯅꯨꯄꯤꯗꯨꯅ ꯗꯣꯔꯥꯗ ꯍꯥꯏꯔꯝꯃꯤ ꯃꯗꯨꯗꯤ ꯑꯩꯈꯣꯏ ꯄꯥꯝꯕꯤꯁꯤꯡꯁꯦ ꯀꯟꯒꯗꯕꯅꯤ ꯍꯥꯏꯅ꯫ ꯑꯗꯨꯕꯨ ꯗꯣꯔꯥꯗꯤ ꯖꯪꯒꯜꯗ ꯂꯩꯔꯛꯄꯅꯤꯅ ꯄ꯭ꯔꯤꯊꯤꯕꯤꯗ ꯂꯩꯔꯤꯕ ꯄꯥꯝꯕꯤꯁꯤꯡꯁꯤꯒꯤ ꯃꯔꯝꯗ ꯂꯣꯏꯅ ꯈꯪꯕꯅꯤꯅ ꯄꯥꯝꯕꯤꯁꯤꯡꯗꯨꯒꯤ ꯃꯔꯝꯗ ꯃꯊꯪ ꯃꯊꯪ ꯍꯥꯏꯔꯛꯂꯝꯃꯤ꯫ ꯑꯗꯨꯒ ꯅꯨꯄꯤꯗꯨꯅ ꯈꯜꯂꯝꯃꯤ ꯑꯩꯉꯣꯟꯗꯒꯤ ꯍꯦꯟꯅ ꯏꯟꯇꯦꯂꯤꯖꯦꯟ ꯑꯣꯏꯕ ꯅꯨꯄꯤ ꯀꯅꯥꯅꯣ ꯑꯃꯨꯛ ꯂꯥꯛꯂꯤꯁꯤꯕꯣ꯫ ꯗꯣꯔꯥ ꯁ꯭ꯀꯨꯜꯗꯨꯗ ꯃꯃꯥꯟꯅꯕ ꯑꯃꯁꯨ ꯊꯦꯡꯅꯔꯝꯃꯤ꯫ ꯃꯍꯥꯛꯀꯤ ꯃꯃꯤꯡꯅ ꯔꯦꯟꯗꯤ꯫ ꯅꯥꯀꯜ ꯑꯃꯔꯣꯝꯗꯅ ꯗꯣꯔꯥꯒꯤ ꯃꯃꯥ ꯃꯄꯥ ꯄꯥꯔꯥꯄꯇꯥ ꯊꯤꯕ ꯆꯠꯈꯤꯕꯗꯨ ꯄꯦꯔꯨꯅꯥ ꯀꯧꯕ ꯂꯝ ꯑꯃꯗ ꯌꯧꯔꯝꯃꯤ꯫ ꯂꯝ ꯑꯁꯤ ꯑꯐ꯭ꯔꯤꯀꯥꯗ ꯂꯩꯕ ꯂꯝ ꯑꯃꯅꯤ꯫ ꯃꯈꯣꯏ ꯄꯦꯔꯨꯅꯥꯗ ꯌꯧꯔꯦ ꯍꯥꯏꯕꯁꯤ ꯕꯨꯀꯤꯇꯣꯀꯤꯒꯤ ꯈꯨꯠꯊꯥꯡꯗꯒꯤ ꯗꯣꯔꯥꯗ ꯄꯥꯎ ꯍꯥꯏꯔꯛꯄꯅꯤ꯫ ꯑꯗꯨꯒ ꯃꯇꯝ ꯈꯔꯒꯤ ꯃꯇꯨꯡꯗ ꯗꯣꯔꯥꯒꯤ ꯃꯃꯥ ꯃꯄꯥ ꯑꯗꯨ ꯄꯥꯎ ꯑꯃꯨꯛ ꯐꯥꯎꯔꯛꯂꯝꯗꯦ꯫ ꯅꯣꯡꯃ ꯗꯣꯔꯥꯒꯤ ꯁ꯭ꯀꯨꯜꯗ ꯅꯥꯏꯠ ꯄꯥꯔꯇꯤ ꯑꯃ ꯂꯩꯔꯝꯃꯤ꯫ ꯄꯥꯔꯇꯤꯗꯨꯗ ꯁꯥꯇ꯭ꯔꯁꯤꯡꯅ ꯃꯈꯣꯏꯅ ꯑꯄꯥꯝꯕ ꯀꯦꯔꯦꯛꯇꯔ ꯑꯃꯒꯤ ꯗ꯭ꯔꯦꯁ ꯁꯦꯠꯂꯒ ꯂꯥꯛꯅꯒꯗꯕꯅꯤ꯫ ꯑꯗꯨꯅ ꯗꯣꯔꯥꯁꯨ ꯅꯨꯃꯤꯠꯀꯤ ꯗ꯭ꯔꯦꯁ ꯁꯦꯠꯇꯨꯅ ꯂꯥꯛꯂꯝꯃꯤ꯫ ꯑꯗꯨꯒ ꯗꯣꯔꯥ ꯏꯈꯪ ꯈꯪꯍꯧꯗꯅ ꯗꯥꯟꯁ ꯇꯧꯕ ꯍꯧꯔꯛꯂꯝꯃꯤ꯫ ꯑꯗꯨꯒ ꯗꯤꯌꯥꯒꯣꯁꯨ ꯗꯥꯟꯁ ꯇꯧꯁꯦ ꯍꯥꯏꯅ ꯀꯧꯔꯝꯃꯤ꯫ ꯗꯣꯔꯥꯗꯨ ꯎꯕꯗ ꯃꯤ ꯃꯌꯥꯝꯗꯨ ꯃꯉꯣꯟꯗ ꯅꯣꯛꯁꯤꯜꯂꯝꯃꯤ꯫ ꯃꯔꯝ ꯑꯁꯤꯅ
Diago Sarokuna Jairami. Nangi Jungle Yoiba Sangsardudagi, Kaitoway Mapan Tokpangam Jibano, Mufam Ase Saharni, Mufam Asida Nanga Toning Bata Tawayaro Haina. Dora Adudagi, Kaplaga Mayumda Hankirami. Mayum Yobaga, Mabong Mahabu Timlami. Batangi Numita, Satra Sing Adu, Museum Amada Koiba Purami. Aduga, Satra Sing Aduda, Tax Amamam Pirami. Aduga, Mi Marina Group Amamam Semo Hirami. Aduga, Mafam Asidagi Kwaidagi Ariba Pot Putura Kadabani Haina. Satra Sing Adu Group Semnarami, Aroibada, Satra Mari Kakta Layami. Dora, Diago, Semi, Amasung Rendi. Adudai, Makoi Mari, Sabalo Sindriva, Mafam Amada Changlak Aduga, Mafam Duda, Sankang Daba, Mi Karana, Dora, Diago, Semi, Amasung Rendibu, Kidnap Torami. Aduga, Makoi Mari, Box Amada Haptuna, Peruda, Pukirami. Aduga, Mafam Duda, Alexandro Koba, Nupa Amana, Makoi Bukan Biki. Aduga, Maga Puna, Nantoktuna, Centoraki. Makoina Centoki Badu, Powell Amasung Magi missing na Ukirami. Powell Sinani, Makoi Maribu, Kidnap Tauraga Purak Kibadu. Adudagi, Powell na Mahaki, Lamhui Amalay, Maming na Swiper Kawi. Mahak Koktoptuna, Dorabu, Tanahanki. Aduga, Lamhui Duna, Doragi Bek Adu, Laki. Aduga, Parapata Chatpayava Map to Huranki. Adudagi, Dora, Bek to Munabakan Honaki, Adubu Pankide. Adudagi, Lamhui Duna, Map Adu, Powell the Piki. Makoising Adu, Powell gi Makutagi Nantoptuna Jip Ama Tadorai. Aduga, Phil Amada Tauzili, Aduga, Mahak Lotki. Alexandrona Mahakse, Doragi, Mama Mapagi Mamanabani, Aduga, Chayol Ani Fari, Makuiga Pau Pongnadaba, Haina, Dorada Haiki. Alexandrona Dorada, Mama Mapana, Sizina Ramba Lyric to Piki, Aduga Haiki, Madudi, Powell Amasung Mahaki Miyosing Adu, Treasure Hunter ni, Aduna, Mahaki Imaga Babaga, Sizina Raga, Gold Fangba, Mafam Dufau, Satba Pambani, Adudagi, Dorana Harai. Habjik Yumda Hanaba, Akoi Pambay Amata Lectravanina, Imaga Babaga Tirasi, Aduga Makoiga Loinana Yumda, Tekta Kaidana Yobang Amgani Haina. Makoi Gari Adu Amuk Taurak Lami, Sum Taurak Pada Jungle Amating Narami, Madudagi, Makoi Kongna Changba Horak Lami, Numitsu Taba Horak Lami, Aduga, Alexandrona Hai, Nasi Paba Parapatada Tiba Chatkiba, Meek Amata Halaktri Haina. Makoi Sum Lak Pada came Ama Urami. Kem aduda lerma po chasing adu ubada Dorana Mama Mapagini Kangbang Hamlami. Batamduda Dora Hoida Leiba Yong Macha Boots to Hinarami. Aduga Boots na Hairami Madudi. Doragi Ima Babana Chatkiba adu Mahakna Uhawi Haina. Madudagi Boots Kaloina na Doragi Mama Mapa Tinabagi Damak Lakpa Hawaki. Ikang Kaudana Makoida Parapatabo, Ngak Seliba missing na Makoida attack to Bahoraki. Madudagi Nantoklaka Makoi, Ahoba U Makun Amada Lodki. U Makuldu Tapna Chen Bahuraklami. Madudagi U Makundu Jing Amada Ontarai. Aduga U Makundu Mafum Amada Lepki. Makoi U Makundu Zaki Toklami. Aduga Kanghauzana Semi Yamna Saroklami. Maramdi Masipumna Makse, Doragi Maramniki Tokan Bani Haina. Dora Matua Yamna Nungairamde. Maduda Diagona Sangsinduna Dorabu Timlami. Batamduda Diagona Lamhuigi Kungul Ama Urami, Aduga, Kungul Du Yanglaga, Lakpada, Powell Amadi, Mahaki Missing Adu Urami, Aduday, Alexandro, Makoi Powell Kimatum Inaraga Sasi Haina, Matamduda, Dorana, Mama Mapaki like to Factory, Aduga Hirami, Mahaki Mama Mapadu, Powell na, Chatlipama from the Chatlamwe, Atopalambi Amada Chatlam Gani Haina, Semi, Diago, Rendi Amasung, Alexandro, Doragi Tung Inarami. Makoi Sum Lakpada, Kanghaudana, Apet Palekom Amada Putarami, Adubu, Semi, Dora, Diago, Rendidi, Apet Palekom Dudagi Kakat Pangamki, Adubu, Alexandro de Kakat Pangam Haudavadagi, Mako Fau Yona Putakirami, Aduga, Makoina Makakum Taraga, Alexandro gi Makondu Tintokpa Urami, Maduda Tuna, Makoina, Alexandro bu Apet Palekom Dudagi Sinto Ami. Masing Matungda, Makoi, Ahal Oiraba Nupi Amatingrami. Mahangna Parapata Satpe Habalambi Takpiki. Dora Tiago Amadi Alexandrona Parapata Satpe Habalambi to the Chatkre. Aduga Semiga Rendigana Atupalambi Amada Chatkre. Semiga Rendiga Lambida Ahal Oirabanupi Adu Amuting Naki. Aduga Dupi Aduki Makuta Parapatage Protector Kudam Mayektu Yakpu Rami. Madudagi Makoi Ani Tuna Dora Hoina Chatpa Lambi to the Tuna Chatki.
ꯅꯥꯀꯜ ꯑꯃꯔꯣꯝꯗꯅ ꯗꯣꯔꯥ, ꯗꯤꯌꯥꯒꯣ ꯑꯃꯗꯤ ꯑꯂꯦꯖꯦꯟꯗ꯭ꯔꯣ ꯑꯁꯨꯝ ꯂꯥꯛꯄꯗ ꯌꯥꯝꯅ ꯆꯥꯎꯕ ꯂꯩ ꯃꯌꯥꯝ ꯍꯧꯕ ꯃꯐꯝ ꯑꯃ ꯊꯦꯡꯅꯈꯤ꯫ ꯂꯩ ꯑꯗꯨꯗꯒꯤ ꯒ꯭ꯌꯥꯁ ꯑꯃ ꯀꯥꯞꯊꯣꯔꯛꯏ꯫ ꯒ꯭ꯌꯥꯁꯇꯨꯅ ꯗꯣꯔꯥ, ꯗꯤꯌꯥꯒꯣ ꯑꯃꯗꯤ ꯑꯂꯦꯖꯦꯟꯗ꯭ꯔꯣꯗ ꯄꯥꯜꯂꯤ꯫ ꯃꯗꯨꯗꯒꯤ ꯃꯈꯣꯏ ꯑꯍꯨꯝ ꯀꯥꯔꯇꯨꯟ ꯀꯦꯔꯦꯛꯇꯔ ꯑꯃꯃꯝ ꯑꯣꯟꯈꯤ꯫ ꯃꯇꯥꯡꯗꯨꯗ ꯁꯦꯃꯤ ꯑꯃꯁꯨꯡ ꯔꯦꯟꯗꯤꯁꯨ ꯊꯦꯡꯅꯈꯤ꯫ ꯅꯣꯡꯉꯥꯜꯂꯒ ꯃꯈꯣꯏ ꯄꯥꯔꯥꯄꯥꯇꯥ ꯌꯧꯅꯕꯒꯤꯗꯃꯛ ꯂꯥꯛꯄ ꯍꯧꯔꯝꯃꯤ꯫ ꯃꯗꯨꯗ ꯏꯈꯪ ꯈꯪꯍꯧꯗꯅ ꯂꯩꯕꯥꯛ ꯃꯈꯥꯗꯨ ꯀꯥꯏꯔꯛꯂꯝꯃꯤ ꯑꯗꯨꯒ ꯃꯈꯣꯏ ꯄꯨꯟꯅ ꯃꯐꯝ ꯑꯃꯗ ꯇꯥꯁꯤꯜꯂꯝꯃꯤ꯫ ꯑꯗꯨꯒ ꯃꯐꯝꯗꯨ ꯌꯥꯝꯅ ꯃꯝꯂꯝꯃꯤ꯫ ꯃꯐꯝꯗꯨꯗ ꯃꯈꯜ ꯃꯈꯜꯒꯤ ꯃꯨꯔꯇꯤꯁꯨ ꯂꯩꯕ ꯎꯔꯝꯃꯤ꯫ ꯔꯦꯟꯗꯤꯅ ꯀ꯭ꯂꯆ ꯑꯃ ꯂꯩꯕ ꯎꯔꯝꯃꯤ꯫ ꯃꯍꯥꯛꯅ ꯀ꯭ꯂꯆ ꯑꯃ ꯆꯤꯡꯂꯝꯃꯤ꯫ ꯃꯗꯨꯗ ꯃꯨꯔꯇꯤ ꯑꯃ ꯍꯥꯡꯗꯣꯔꯛꯂꯒ ꯏꯁꯤꯡ ꯇꯥꯕ ꯍꯧꯔꯛꯈꯤ꯫ ꯑꯗꯨꯗꯒꯤ ꯔꯦꯟꯗꯤꯅ ꯃꯊꯪꯒꯤ ꯀ꯭ꯂꯆꯁꯨ ꯆꯤꯡꯂꯕꯗꯤ ꯏꯁꯤꯡ ꯑꯗꯨ ꯂꯦꯞꯈꯤꯅꯤ ꯈꯟꯗꯨꯅ ꯆꯤꯡꯂꯨꯕꯅꯤ, ꯑꯗꯨꯕꯨ ꯑꯇꯣꯞꯄ ꯃꯨꯔꯇꯤꯁꯤꯡ ꯑꯗꯨ ꯍꯥꯡꯗꯣꯔꯛꯇꯨꯅ ꯏꯁꯤꯡ ꯂꯣꯏꯅ ꯇꯥꯕ ꯍꯧꯔꯛꯈꯤ꯫ ꯃꯐꯝꯗꯨ ꯏꯁꯤꯡꯅ ꯄꯨꯝꯊꯨꯝ ꯊꯨꯝꯖꯤꯜꯂꯝꯃꯤ꯫ ꯑꯗꯨꯗꯒꯤ ꯗꯤꯌꯥꯒꯣꯅ ꯅꯥꯟꯊꯣꯛꯄ ꯌꯥꯕ ꯖꯒꯥ ꯊꯤꯔꯛꯈꯤ꯫ ꯃꯈꯥꯗ ꯊꯣꯡ ꯑꯃ ꯎꯈꯤ, ꯑꯗꯨꯕꯨ ꯁꯣꯔ ꯀꯨꯏꯅ ꯍꯣꯟꯕ ꯉꯝꯗꯕꯗꯒꯤ ꯊꯣꯡ ꯑꯗꯨ ꯍꯥꯡꯗꯣꯛꯄ ꯉꯝꯂꯝꯗꯦ꯫ ꯑꯔꯣꯏꯕꯗ ꯔꯦꯟꯗꯤ ꯃꯊꯟꯇ ꯊꯣꯡꯗꯨ ꯋꯥꯅ ꯍꯥꯡꯗꯣꯛꯈꯤ, ꯑꯗꯨꯒ ꯃꯈꯣꯏ ꯄꯥꯏꯞ ꯃꯈꯨꯟ ꯑꯃꯗ ꯄꯨꯟꯅ ꯇꯥꯔꯛꯈꯤ ꯑꯗꯨꯒ ꯃꯐꯝ ꯑꯃꯗ ꯌꯧꯈꯤ꯫ ꯃꯐꯝꯗꯨꯗ ꯗꯣꯔꯥꯒꯤ ꯃꯃꯥꯒ ꯃꯄꯥꯒ ꯄꯨꯟꯅ ꯊꯦꯡꯅꯈꯤ꯫ ꯃꯃꯥꯒ ꯃꯄꯥꯒꯅ ꯃꯐꯝꯁꯤꯗ ꯀꯝꯗꯧꯅ ꯌꯧꯔꯛꯂꯤꯕꯅꯣ ꯍꯥꯏꯅ ꯍꯪꯈꯤ꯫ ꯑꯗꯨꯗꯩ ꯗꯣꯔꯥꯅ ꯍꯥꯏ, "ꯅꯈꯣꯏꯒꯤ ꯃꯇꯝ ꯑꯃꯒꯤ ꯃꯔꯨꯞ ꯑꯂꯦꯖꯦꯟꯗ꯭ꯔꯣꯒ ꯄꯨꯟꯅ ꯂꯥꯛꯄꯅꯤ" ꯍꯥꯏꯅ꯫ ꯃꯇꯝꯗꯨꯗ ꯗꯣꯔꯥꯒꯤ ꯃꯃꯥ ꯃꯄꯥꯅ ꯍꯥꯏꯔꯛꯂꯝꯃꯤ ꯃꯗꯨꯗꯤ ꯃꯈꯣꯏꯗꯤ ꯑꯂꯦꯖꯦꯟꯗ꯭ꯔꯣ ꯀꯧꯕ ꯃꯔꯨꯞ ꯑꯃꯠꯇ ꯂꯩꯇꯦ ꯍꯥꯏꯅ꯫ ꯑꯗꯨꯗꯩ ꯃꯈꯣꯏꯅ ꯈꯪꯂꯛꯈꯤ ꯃꯗꯨꯗꯤ ꯑꯂꯦꯖꯦꯟꯗ꯭ꯔꯣ ꯇ꯭ꯔꯦꯖꯔ ꯍꯟꯇꯔ ꯑꯃꯅꯤ, ꯍꯥꯏꯕꯗꯤ ꯄꯥꯔꯥꯄꯥꯇꯥꯗ ꯂꯩꯕ ꯁꯅꯥꯁꯤꯡ ꯑꯗꯨ ꯄꯥꯝꯕ ꯃꯤ ꯑꯃꯅꯤ ꯍꯥꯏꯅ꯫ ꯑꯂꯦꯖꯦꯟꯗ꯭ꯔꯣꯅ ꯄꯥꯋꯦꯜꯒꯤ ꯃꯤꯁꯤꯡ ꯑꯗꯨ ꯀꯧꯔꯝꯃꯤ ꯑꯗꯨꯒ ꯃꯈꯣꯏ ꯄꯨꯟꯅ ꯐꯥꯈꯤ, ꯑꯗꯨꯒ ꯃꯈꯣꯏꯕꯨ ꯄꯥꯔꯥꯄꯥꯇꯥꯗ ꯄꯨ, ꯅꯠꯇ꯭ꯔꯕꯗꯤ ꯍꯥꯠꯀꯅꯤ ꯍꯥꯏꯅ ꯍꯥꯏꯈꯤ꯫ ꯗꯣꯔꯥꯒꯤ ꯃꯃꯥ ꯃꯄꯥꯅ ꯄꯥꯔꯥꯄꯥꯇꯥ ꯔꯣꯝꯗ ꯆꯠꯄ ꯍꯧꯈꯤ꯫ ꯄꯥꯔꯥꯄꯥꯇꯥ ꯌꯧꯗ꯭ꯔꯤꯉꯩꯗ ꯕꯨꯠꯁ ꯂꯥꯛꯈꯤ, ꯑꯗꯨꯒ ꯗꯣꯔꯥ, ꯗꯤꯌꯥꯒꯣ, ꯁꯦꯃꯤ ꯑꯃꯁꯨꯡ ꯔꯦꯟꯗꯤꯒꯤ ꯃꯈꯨꯠꯇ ꯄꯨꯜꯂꯤꯕ ꯊꯧꯔꯤ ꯑꯗꯨ ꯊꯥꯗꯣꯛꯈꯤ꯫ ꯑꯗꯨꯗꯩ ꯗꯣꯔꯥꯅ ꯃꯍꯥꯛꯀꯤ ꯃꯅꯥꯛꯇ ꯂꯦꯞꯄ ꯄꯥꯋꯦꯜꯒꯤ ꯃꯤ ꯑꯃ ꯋꯥꯟꯊꯍꯜꯂꯤ, ꯑꯗꯨꯒ ꯗꯣꯔꯥ, ꯁꯦꯃꯤ, ꯗꯤꯌꯥꯒꯣ ꯑꯃꯁꯨꯡ ꯔꯦꯟꯗꯤ ꯅꯥꯟꯊꯣꯛꯂꯒ ꯆꯦꯟꯊꯣꯔꯛꯏ꯫ ꯑꯂꯦꯖꯦꯟꯗ꯭ꯔꯣ ꯃꯈꯣꯏꯕꯨ ꯇꯥꯟꯅꯕꯒꯤ ꯃꯍꯨꯠꯇ ꯗꯣꯔꯥꯒꯤ ꯃꯃꯥ ꯃꯄꯥꯗꯨ ꯄꯨꯗꯨꯅ ꯄꯥꯔꯥꯄꯥꯇꯥꯔꯣꯝꯗ ꯆꯠꯈꯤꯔꯝꯃꯤ꯫ ꯅꯨꯃꯤꯗꯥꯡ ꯌꯧꯔꯛꯄꯗ ꯃꯈꯣꯏ ꯄꯥꯔꯥꯄꯥꯇꯥ ꯆꯪꯐꯝꯗ ꯂꯩꯔꯝꯃꯤ, ꯑꯗꯨꯒ ꯆꯪꯐꯝꯗꯨꯗ ꯂꯝꯍꯨꯏꯒ ꯄꯥꯋꯦꯜꯒꯤ ꯃꯤ ꯑꯃꯒ ꯂꯩꯔꯝꯃꯤ꯫ ꯃꯇꯝꯗꯨꯗ ꯗꯣꯔꯥꯅ ꯌꯥꯝꯅ ꯃꯍꯨꯛ ꯆꯦꯟꯕ ꯍꯪꯉꯣꯏ ꯑꯃꯅ ꯋꯥꯟꯊꯍꯟꯈꯤ꯫ ꯃꯈꯣꯏ ꯄꯥꯔꯥꯄꯥꯇꯥꯒꯤ ꯒꯦꯠ ꯔꯣꯝꯗ ꯊꯨꯅ ꯆꯪꯁꯤꯜꯂꯛꯈꯤ꯫ ꯒꯦꯠ ꯌꯧꯕꯒ ꯃꯈꯣꯏ ꯀ꯭ꯂꯆ 4 ꯎꯔꯝꯃꯤ꯫ ꯀ꯭ꯂꯆꯇꯨ ꯇꯣꯉꯥꯟ ꯇꯣꯉꯥꯟ ꯆꯤꯡꯕꯒꯤ ꯃꯍꯨꯠꯇ ꯄꯨꯟꯅ ꯆꯤꯡꯂꯝꯃꯤ꯫ ꯃꯈꯣꯏ ꯒꯦꯠꯇꯨ ꯍꯥꯡꯗꯣꯛꯄꯗ ꯃꯥꯏ ꯄꯥꯛꯂꯝꯃꯤ꯫ ꯑꯗꯨꯗꯩ ꯃꯈꯣꯏ ꯄꯥꯔꯥꯄꯥꯇꯥ ꯑꯦꯛꯁꯄ꯭ꯂꯣꯔ ꯇꯧꯕ ꯍꯧꯔꯝꯃꯤ꯫ ꯃꯈꯣꯏ ꯃꯐꯝ ꯑꯃꯗ ꯑꯃꯨꯛ ꯌꯧꯔꯝꯃꯤ꯫ ꯃꯐꯝꯗꯨꯗ ꯃꯈꯣꯏꯒꯤ ꯖꯤꯑꯣꯃꯦꯇ꯭ꯔꯤꯒꯤ ꯅꯣꯂꯦꯖꯇꯒꯤ ꯊꯣꯡ ꯑꯃꯁꯨ ꯍꯥꯡꯗꯣꯛꯂꯝꯃꯤ꯫ ꯃꯈꯣꯏꯅ ꯊꯣꯡ ꯑꯗꯨ ꯍꯥꯡꯗꯣꯛꯄꯗ ꯔꯤꯐ꯭ꯂꯦꯛꯇꯔ ꯑꯃ ꯁꯤꯖꯤꯟꯅꯩ꯫ ꯑꯗꯨꯒꯤ ꯔꯤꯐ꯭ꯂꯦꯛꯇꯔꯗꯨ ꯁꯣꯏꯕꯗꯒꯤ ꯁꯦꯃꯤꯒꯤ ꯃꯈꯨꯠꯇꯒꯤ ꯇꯥꯈꯤ꯫ ꯑꯗꯨꯗꯩ ꯏꯈꯪ ꯈꯪꯍꯧꯗꯅ ꯊꯣꯡꯗꯨ ꯂꯣꯟꯁꯤꯟꯕ ꯍꯧꯔꯛꯂꯝꯃꯤ꯫ ꯊꯣꯡꯗꯨ ꯄꯨꯔꯥ ꯂꯣꯟꯁꯤꯟꯗ꯭ꯔꯤꯉꯩꯗ ꯃꯈꯣꯏ ꯅꯝꯗꯅ ꯊꯣꯡꯗꯨꯗꯩ ꯂꯥꯟꯊꯣꯛꯍꯧꯔꯦ꯫ ꯊꯣꯡꯗꯨ ꯂꯥꯟꯊꯣꯛꯄꯒ ꯃꯈꯣꯏꯒꯤ ꯃꯃꯥꯡꯗ ꯁꯅꯥꯅ ꯁꯥꯕ ꯌꯣꯡꯒꯤ ꯃꯨꯔꯇꯤ ꯑꯃ ꯎꯔꯝꯃꯤ꯫ ꯃꯗꯨ ꯎꯕꯗ ꯃꯈꯣꯏ ꯍꯔꯥꯎꯕꯣꯏ ꯂꯥꯛꯄꯣꯏ ꯃꯈꯣꯡꯗꯨ ꯀꯥꯟꯊꯣꯔꯛꯏ꯫ ꯏꯈꯪ ꯈꯪꯍꯧꯗꯅ ꯁ꯭ꯂꯣꯞ ꯑꯃꯗ ꯅꯥꯟꯊꯔꯛꯑꯝꯃꯤ, ꯑꯗꯨꯒ ꯁ꯭ꯂꯣꯞꯇꯨ ꯂꯣꯏꯔꯝꯗꯥꯏꯗ ꯃꯈꯣꯏ ꯄꯨꯟꯅ ꯆꯣꯡꯂꯝꯃꯤ꯫ ꯃꯈꯣꯏꯅ ꯍꯧꯒꯠꯄꯒ ꯃꯃꯥꯡꯗ ꯄꯥꯔꯥꯄꯥꯇꯥꯒꯤ ꯁꯅꯥꯁꯤꯡ ꯑꯗꯨ ꯂꯩꯕ ꯎꯔꯝꯃꯤ, ꯑꯗꯨꯕꯨ ꯑꯂꯦꯖꯦꯟꯗ꯭ꯔꯣꯁꯨ ꯃꯈꯣꯏꯒꯤ ꯃꯇꯨꯡ ꯏꯟꯅꯔꯛꯏ ꯍꯥꯏꯕꯁꯦ ꯃꯈꯣꯏꯗꯤ ꯈꯪꯂꯝꯗꯦ꯫ ꯑꯂꯦꯖꯦꯟꯗ꯭ꯔꯣ ꯏꯈꯪ ꯈꯪꯍꯧꯗꯅ ꯃꯈꯣꯏꯅ ꯂꯩꯔꯤꯕ ꯃꯐꯝꯗꯨꯗ ꯌꯧꯁꯤꯜꯂꯛꯑꯝꯃꯤ, ꯑꯗꯨꯒ ꯃꯍꯥꯛꯅ ꯆꯥꯟꯗꯤ ꯆꯠꯄꯤ ꯑꯃ ꯁꯅꯥꯅ ꯁꯥꯕ ꯃꯨꯔꯇꯤ ꯑꯃꯒꯤ ꯃꯈꯨꯠꯇ ꯊꯝꯂꯝꯃꯤ꯫ ꯃꯍꯥꯛꯅ ꯈꯜꯂꯤ, ꯃꯨꯔꯇꯤꯗꯨꯗ ꯆꯥꯟꯗꯤ ꯊꯝꯂꯕꯗꯤ ꯄꯥꯔꯥꯄꯥꯇꯥꯗ ꯂꯩꯔꯤꯕ ꯁꯅꯥꯁꯤꯡ ꯑꯗꯨ ꯃꯥꯒꯤ ꯑꯣꯏꯕ ꯌꯥꯔꯅꯤ ꯍꯥꯏꯅ꯫ ꯑꯗꯨꯒ ꯃꯍꯥꯛꯅ ꯅꯣꯛꯂꯒ ꯗꯣꯔꯥꯗ ꯍꯥꯏꯔꯝꯃꯤ ꯃꯗꯨꯗꯤ ꯍꯟꯗꯛꯁꯨ ꯑꯩꯅ ꯅꯪꯕꯨ ꯑꯄꯪꯕ ꯁꯤꯔꯒ ꯁꯅꯥꯁꯤꯡꯁꯦ ꯑꯩꯒꯤ ꯑꯣꯏꯕ ꯐꯪꯂꯦꯗꯅ ꯍꯥꯏꯅ꯫ ꯃꯗꯨꯒꯤ ꯑꯣꯟꯅ ꯇꯩꯅꯕꯗ ꯑꯂꯦꯖꯦꯟꯗ꯭ꯔꯣꯅ ꯂꯦꯞꯂꯤꯕ ꯃꯐꯝꯗꯨ ꯅꯤꯡꯈꯥꯏꯗꯨꯅ ꯃꯈꯥꯗ ꯇꯥꯁꯤꯟꯈꯤ꯫ ꯃꯇꯝꯗꯨꯗ ꯄꯥꯔꯥꯄꯥꯇꯥꯕꯨ ꯉꯥꯛ ꯁꯦꯜꯂꯤꯕ ꯃꯤꯁꯤꯡ ꯑꯗꯨ ꯂꯥꯛꯂꯝꯃꯤ, ꯑꯗꯨꯒ ꯃꯈꯣꯏꯒ ꯂꯣꯏꯅꯅ ꯗꯣꯔꯥꯒꯤ ꯃꯃꯥ ꯃꯄꯥꯁꯨ ꯌꯥꯎꯔꯛꯂꯝꯃꯤ꯫ ꯗꯣꯔꯥ ꯍꯣꯏꯅ ꯎꯃꯪꯗ ꯊꯦꯡꯅꯈꯤꯕ ꯑꯍꯜ ꯑꯣꯏꯔꯕ ꯅꯨꯄꯤ ꯑꯗꯨꯁꯨ ꯌꯥꯎꯔꯛꯑꯝꯃꯤ꯫ ꯃꯍꯥꯛ ꯄꯥꯔꯥꯄꯥꯇꯥꯕꯨ ꯉꯥꯛ ꯁꯦꯜꯂꯤꯕ ꯃꯤꯁꯤꯡ ꯑꯗꯨꯒꯤ ꯃꯀꯣꯛ ꯑꯣꯏꯔꯝꯃꯤ꯫ ꯃꯍꯥꯛꯅ ꯃꯈꯣꯏꯁꯤꯡ ꯑꯗꯨ ꯍꯥꯠꯇꯣꯛꯅꯕ ꯍꯥꯏꯔꯝꯃꯤ꯫ ꯃꯇꯝꯗꯨꯗ ꯗꯣꯔꯥꯅ ꯃꯈꯣꯏꯗꯤ ꯄꯥꯔꯥꯄꯥꯇꯥꯗ ꯃꯃꯥ ꯃꯄꯥ ꯊꯤꯕ ꯂꯥꯛꯄꯅꯤ, ꯑꯗꯨꯒ ꯄꯥꯔꯥꯄꯥꯇꯥꯕꯨꯁꯨ ꯑꯦꯛꯁꯄ꯭ꯂꯣꯔ ꯇꯧꯕ ꯂꯥꯛꯄꯅꯤ, ꯑꯩꯈꯣꯏꯗꯤ ꯄꯥꯔꯥꯄꯥꯇꯥꯗ ꯂꯩꯔꯤꯕ ꯁꯅꯥꯁꯤꯡ ꯑꯁꯤ ꯂꯧꯒꯦ ꯂꯥꯛꯄ ꯅꯠꯇꯦ ꯍꯥꯏꯅ꯫ ꯃꯗꯨꯗ ꯄꯥꯔꯥꯄꯥꯇꯥꯒꯤ ꯃꯀꯣꯛꯇꯨꯅ ꯃꯍꯥꯛꯄꯨ ꯄꯥꯔꯥꯄꯥꯇꯥꯒꯤ ꯊꯣꯡ ꯑꯗꯨ ꯍꯥꯡꯗꯣꯛꯂꯒ ꯑꯦꯛꯁꯄ꯭ꯂꯣꯔ ꯇꯧꯅꯕꯒꯤ ꯑꯌꯥꯕ ꯄꯤꯈꯤ꯫ ꯗꯣꯔꯥꯅ ꯁꯅꯥꯅ ꯁꯥꯕ ꯃꯨꯔꯇꯤꯗꯨꯗ ꯆꯥꯟꯗꯤ ꯆꯠꯄꯤꯒꯤ ꯃꯍꯨꯠꯇ ꯏꯁꯤꯡ ꯍꯩꯔꯝꯃꯤ꯫ ꯃꯍꯥꯛꯅ ꯏꯁꯤꯡ ꯑꯗꯨ ꯍꯩꯕꯒ ꯄꯥꯔꯥꯄꯥꯇꯥꯒꯤ ꯊꯣꯡ ꯑꯗꯨ ꯍꯥꯡꯗꯣꯛꯂꯛꯏ꯫ ꯃꯐꯝ ꯑꯗꯨꯗ ꯂꯩꯕ ꯄꯣꯠ ꯈꯨꯗꯤꯡꯃꯛ ꯁꯅꯥꯅ ꯉꯥꯛꯇ ꯑꯣꯏꯔꯝꯃꯤ꯫
ꯃꯈꯣꯏꯅ ꯄꯥꯔꯥꯄꯥꯇꯥ ꯌꯦꯡꯂꯤꯉꯩꯗ ꯂꯝꯍꯨꯏ ꯑꯗꯨꯅ ꯁꯅꯥꯅ ꯁꯥꯕ ꯃꯨꯔꯇꯤ ꯑꯗꯨ ꯂꯧꯊꯣꯛꯂꯝꯃꯤ꯫ ꯑꯗꯨꯗꯩ ꯃꯐꯝ ꯑꯗꯨ ꯅꯤꯡꯈꯥꯏꯕ ꯍꯧꯔꯛꯂꯝꯃꯤ꯫ ꯃꯇꯝꯗꯨꯗ ꯄꯥꯔꯥꯄꯥꯇꯥꯒꯤ ꯃꯀꯣꯛ ꯑꯗꯨꯁꯨ ꯑꯂꯦꯖꯦꯟꯗ꯭ꯔꯣꯕꯨ ꯄꯨꯗꯨꯅ ꯆꯠꯈ꯭ꯔꯦ꯫ ꯗꯣꯔꯥ ꯍꯣꯏꯁꯨ ꯃꯄꯥꯟꯂꯣꯝꯗ ꯆꯦꯟꯊꯣꯛꯂꯛꯑꯝꯃꯤ꯫ ꯗꯣꯔꯥꯅ ꯈꯜꯂꯤ, ꯃꯨꯔꯇꯤ ꯑꯗꯨ ꯍꯥꯟꯅꯒꯤ ꯃꯐꯝꯗ ꯑꯃꯨꯛ ꯊꯝꯂꯕꯗꯤ ꯄꯥꯔꯥꯄꯥꯇꯥꯕꯨ ꯍꯥꯟꯅꯗꯧꯅ ꯅꯤꯡꯊꯤꯅ ꯂꯩꯒꯅꯤ ꯍꯥꯏꯅ꯫ ꯗꯣꯔꯥꯅ ꯂꯝꯍꯨꯏꯗꯨꯗꯒꯤ ꯃꯨꯔꯇꯤ ꯑꯗꯨ ꯃꯨꯜꯂꯤ ꯑꯗꯨꯒ ꯊꯨꯅ ꯃꯅꯨꯡꯗ ꯆꯦꯟꯁꯤꯜꯂꯒ ꯃꯨꯔꯇꯤ ꯑꯗꯨ ꯍꯥꯟꯅꯒꯤ ꯃꯐꯝꯗ ꯊꯝꯂꯝꯃꯤ꯫ ꯃꯨꯔꯇꯤ ꯑꯗꯨ ꯊꯝꯕꯒ ꯍꯥꯟꯅꯗꯧꯅ ꯅꯤꯡꯊꯤꯅ ꯂꯩꯈꯤ꯫ ꯃꯇꯝꯗꯨꯗ ꯗꯣꯔꯥꯒꯤ ꯃꯃꯥ ꯃꯄꯥꯅ ꯌꯥꯝꯅ ꯆꯥꯎꯊꯣꯛꯄ ꯄꯣꯛꯈꯤ ꯑꯗꯨꯒ ꯍꯥꯏꯈꯤ, ꯗꯣꯔꯥ ꯍꯧꯖꯤꯛꯇꯤ ꯑꯁꯦꯡꯕ ꯑꯦꯛꯁꯄ꯭ꯂꯣꯔꯔ ꯑꯃ ꯑꯣꯏꯔꯦ ꯍꯥꯏꯅ꯫ ꯃꯁꯤꯒꯤ ꯃꯇꯨꯡꯗ ꯁꯦꯃꯤ, ꯗꯤꯌꯥꯒꯣ, ꯔꯦꯟꯗꯤꯁꯨ ꯃꯈꯣꯏꯒꯤ ꯏꯃꯨꯡ ꯃꯅꯨꯡꯒ ꯎꯅꯔꯒ ꯐꯤꯂꯝ ꯑꯗꯨ ꯂꯣꯏꯁꯤꯟꯈꯤ꯫ ꯃꯌꯥꯝꯅ ꯋꯥꯔꯤ ꯑꯁꯤꯕꯨ ꯄꯥꯝꯕꯤꯔꯒꯗꯤ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ꯫ ꯃꯊꯪꯒꯤ ꯚꯤꯗꯤꯑꯣ ꯑꯃꯗ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯑꯌꯥꯕ ꯂꯧꯖꯔꯤ꯫